ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛꯀꯤ ꯃꯇꯝꯗ ꯂꯨꯄꯥ 30,000ꯒꯤ ꯃꯅꯨꯡꯗ ꯂꯩꯕ ꯌꯥꯕ ꯐꯣꯟꯁꯤꯡ ꯃꯌꯥꯝ ꯑꯃ ꯃꯈꯜ ꯀꯌꯥ ꯂꯩꯈ꯭ꯔꯦ꯫ ꯈꯨꯗꯝ ꯑꯣꯏꯅ ꯍꯥꯏꯖꯔꯕꯗ, OnePlus Nord CE 4, Redmi 13 Pro Plus, iQOO Neo 7 Pro, Nothing Phone 2a, Samsung Galaxy S21 FE ꯑꯃꯁꯨꯡ M55 5G ꯍꯥꯏꯔꯤꯕ ꯐꯣꯟꯁꯤꯡꯅꯆꯤꯡꯕ ꯃꯈꯜ ꯃꯈꯥ ꯀꯌꯥꯒꯤ ꯐꯣꯟ ꯀꯌꯥꯃꯨꯛ ꯂꯩꯕꯅ ꯃꯔꯝ ꯑꯣꯏꯔꯒ, ꯂꯨꯄꯥ 30,000ꯒꯤ ꯔꯦꯟꯖ ꯑꯁꯤꯗ ꯀꯔꯝꯕ ꯑꯐꯕ ꯂꯩꯕ ꯌꯥꯕ ꯐꯣꯟ ꯑꯃ ꯂꯩꯕꯒꯦ ꯍꯥꯏꯗꯨꯅ ꯌꯦꯡꯕꯤꯔꯝꯕ ꯇꯥꯔꯒꯗꯤ, ꯉꯁꯤꯒꯤ ꯚꯤꯗꯤꯑꯣ ꯑꯁꯤꯗ ꯂꯨꯄꯥ 30,000ꯒꯤ ꯃꯅꯨꯡꯗ ꯂꯩꯕ ꯈ꯭ꯋꯥꯏꯗꯒꯤ ꯐꯕ ꯐꯣꯟ ꯑꯍꯨꯝꯈꯛ ꯈꯟꯒꯠꯆꯔꯒ ꯁꯦꯝꯖꯕ ꯚꯤꯗꯤꯑꯣꯅꯤ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯉꯁꯤꯒꯤ ꯂꯤꯁ ꯑꯁꯤꯒꯤ ꯑꯍꯥꯟꯕꯗ ꯂꯧꯈꯠꯆꯔꯤꯕ ꯐꯣꯟ ꯑꯁꯤꯗꯤ ꯒꯦꯝ ꯁꯥꯟꯅꯕꯗ ꯈ꯭ꯋꯥꯏꯗꯒꯤ ꯅꯨꯡꯉꯥꯏꯕ ꯐꯣꯟ ꯑꯃꯈꯛꯅꯤ꯫ ꯍꯥꯏꯔꯤꯕ ꯐꯣꯟ ꯑꯗꯨꯗꯤ Poco X6 Pro 5G ꯍꯥꯏꯔꯤꯕ ꯐꯣꯟ ꯑꯁꯤꯅꯤ꯫ ꯐꯣꯟ ꯑꯁꯤꯗ MediaTek Dimensity 8300 Ultraꯒꯤ processor ꯌꯥꯎꯔꯤ꯫ ꯐꯣꯟ ꯑꯁꯤꯗ UFS 4.0ꯒꯤ ꯔꯤꯗ ꯔꯥꯏꯠ ꯑꯣꯏꯕ ꯃꯦꯃꯣꯔꯤ ꯌꯥꯎꯔꯤ꯫ ꯒꯦꯝꯒꯤꯗꯃꯛꯇꯗꯤ ꯃꯁꯤ ꯈ꯭ꯋꯥꯏꯗꯒꯤ ꯐꯔꯕ ꯐꯣꯟ ꯑꯃꯅꯤ ꯑꯃꯁꯨꯡ ꯀꯦꯃꯦꯔꯥꯅꯆꯤꯡꯕ ꯑꯇꯣꯞꯄ ꯄꯔꯐꯣꯔꯃꯦꯟꯁꯁꯤꯡꯒꯤꯗꯃꯛꯇꯗꯤ ꯃꯁꯤ ꯑꯦꯚꯔꯦꯖꯇ ꯂꯩꯕ ꯐꯣꯟ ꯑꯃꯅꯤ꯫ ꯍꯥꯏꯔꯤꯕ ꯐꯣꯟ ꯑꯁꯤꯗ 6.67 ꯑꯣꯏꯕ 1.5Kꯒꯤ AMOLED display, 64 ꯃꯦꯒꯥꯄꯤꯛꯁꯦꯜꯒꯤ triple camera ꯑꯃꯁꯨꯡ OIS support ꯇꯧꯕ ꯀꯦꯃꯦꯔꯥꯅꯤ꯫ ꯐꯣꯟ ꯑꯁꯤꯗ 5000 mAhꯀꯤ ꯕꯦꯇ꯭ꯔꯤ ꯑꯃꯁꯨꯡ 67 ꯋꯥꯠꯀꯤ ꯐꯥꯁ ꯆꯥꯔꯖꯤꯡꯅꯆꯤꯡꯕ ꯄꯤꯔꯤ꯫ ꯑꯁꯤꯒ ꯂꯣꯏꯅꯅ ꯐꯣꯟ ꯑꯁꯤꯒꯤ ꯃꯍꯨꯠꯇ ꯍꯟꯗꯛ ꯅꯧꯅ ꯂꯣꯟꯆ ꯇꯧꯒꯗꯧꯔꯤꯕ Poco F6 5G ꯍꯥꯏꯔꯤꯕ ꯐꯣꯟ ꯑꯁꯤꯁꯨ ꯌꯦꯡꯕꯤꯕ ꯌꯥꯏ꯫ ꯐꯣꯟ ꯑꯁꯤꯗꯁꯨ Snapdragon 8s 3 generation ꯑꯃꯁꯨꯡ ꯍꯥꯏꯔꯤꯕ ꯐꯣꯟ ꯑꯁꯤ 29 ꯃꯦꯗꯒꯤ ꯑꯍꯥꯟꯕ ꯑꯣꯏꯅ ꯁꯦꯜ ꯇꯧꯒꯗꯕ ꯐꯣꯟ ꯑꯃꯅꯤ꯫ ꯉꯁꯤꯒꯤ ꯂꯤꯁ ꯑꯁꯤꯒꯤ ꯑꯅꯤꯁꯨꯕꯗ ꯂꯩꯔꯤꯕ ꯐꯣꯟ ꯑꯁꯤꯗꯤ OnePlus Nord 3 ꯍꯥꯏꯔꯤꯕ ꯐꯣꯟ ꯑꯁꯤꯅꯤ꯫ ꯐꯣꯟ ꯑꯁꯤꯗ MediaTek Dimensityꯒꯤ 9000ꯒꯤ ꯄ꯭ꯔꯣꯁꯦꯁꯔ ꯌꯥꯎꯔꯤ꯫ ꯐꯣꯟ ꯑꯁꯤꯗ 120 ꯍꯔꯠꯁ ꯑꯣꯏꯕ AMOLED display ꯄꯤꯔꯤ ꯑꯃꯗꯤ 5000 mAhꯀꯤ ꯕꯦꯇ꯭ꯔꯤ, 80 ꯋꯥꯠꯀꯤ ꯐꯥꯁ ꯆꯥꯔꯖꯤꯡꯅꯆꯤꯡꯕ ꯌꯥꯎꯔꯕ ꯐꯣꯟ ꯑꯃꯅꯤ꯫ ꯐꯣꯟ ꯑꯁꯤ ꯀꯦꯃꯦꯔꯥꯒꯤꯗꯃꯛꯇꯗꯤ ꯌꯥꯝꯅꯃꯛ ꯐꯕ ꯐꯣꯟ ꯑꯃꯅꯤ꯫ ꯐꯣꯟ ꯑꯁꯤꯗ 50 ꯃꯦꯒꯥꯄꯤꯛꯁꯦꯜꯒꯤ Sony IMX890ꯒꯤ ꯑꯣꯏꯕ ꯁꯦꯟꯁꯔ ꯌꯥꯎꯔꯤꯕ ꯀꯦꯃꯦꯔꯥꯒꯤꯗꯃꯛ ꯑꯐꯕ ꯐꯣꯟ ꯑꯃꯅꯤ ꯍꯥꯏꯗꯨꯅ ꯈꯪꯍꯟꯖꯔꯒ ꯉꯁꯤꯒꯤ ꯂꯤꯁ ꯑꯁꯤꯒꯤ ꯑꯅꯤꯁꯨꯕꯗ ꯊꯝꯖꯕꯅꯤ꯫ ꯉꯁꯤꯒꯤ ꯂꯤꯁ ꯑꯁꯤꯒꯤ ꯑꯔꯣꯏꯕꯗ ꯑꯃꯗꯤ ꯑꯍꯥꯟꯕ ꯄꯣꯖꯤꯁꯟꯗ ꯂꯩꯔꯤꯕ ꯐꯣꯟ ꯑꯁꯤꯗꯤ Motorolaꯅ ꯍꯟꯗꯛꯇ ꯅꯧꯅ ꯂꯣꯟꯆ ꯇꯧꯈꯤꯕ Moto Edge 50 Pro ꯍꯥꯏꯔꯤꯕ ꯐꯣꯟ ꯑꯁꯤꯅꯤ꯫ ꯐꯣꯟ ꯑꯁꯤꯗ Snapdragon 7 Generation 3ꯒꯤ ꯄ꯭ꯔꯣꯁꯦꯁꯔ ꯌꯥꯎꯔꯤ꯫ ꯀꯦꯃꯦꯔꯥꯗ 50+13+10 ꯃꯦꯒꯥꯄꯤꯛꯁꯦꯜꯒꯤ ꯇ꯭ꯔꯤꯄꯜ ꯀꯦꯃꯦꯔꯥꯅ ꯃꯅꯤꯡꯗ, ꯑꯗꯨꯒ ꯁꯦꯜꯐꯤꯒꯤꯗꯃꯛꯇꯁꯨ 50 ꯃꯦꯒꯥꯄꯤꯛꯁꯦꯜꯒꯤ ꯁꯦꯜꯐꯤ ꯀꯦꯃꯦꯔꯥ ꯌꯥꯎꯔꯤ꯫ ꯍꯥꯏꯔꯤꯕ ꯀꯦꯃꯦꯔꯥꯁꯤꯡ ꯑꯁꯤꯗ 3x digital ꯖꯨꯝꯅꯆꯤꯡꯕ ꯑꯃꯁꯨꯡ ꯑꯣꯞꯇꯤꯀꯦꯜ ꯖꯨꯝꯅꯆꯤꯡꯕ ꯌꯥꯎꯔꯤ꯫ ꯐꯣꯟ ꯑꯁꯤꯗ ꯏꯍꯥꯟ ꯍꯥꯟꯕ ꯑꯣꯏꯅ 4500 mAhꯀꯤ ꯕꯦꯇ꯭ꯔꯤ ꯄꯤꯖꯕ ꯇꯥꯔꯒꯁꯨ, 120 ꯋꯥꯠꯀꯤ ꯐꯥꯁ ꯆꯥꯔꯖꯤꯡ ꯑꯃꯗꯤ 50 ꯋꯥꯠꯀꯤ ꯋꯥꯌꯔꯂꯦꯁ ꯆꯥꯔꯖꯤꯡ ꯌꯥꯎꯔꯤ, ꯑꯃꯁꯨꯡ 10 ꯋꯥꯠꯀꯤ ꯔꯤꯚꯔꯁ ꯆꯥꯔꯖꯤꯡꯅꯆꯤꯡꯕ ꯄꯤꯔꯤꯕ ꯐꯣꯟ ꯑꯁꯤꯗ ꯐ꯭ꯂꯦꯒꯁꯤꯞ ꯂꯦꯚꯦꯜꯒꯤ ꯐꯣꯟꯁꯤꯡꯗ ꯐꯪꯕ ꯐꯤꯆꯔꯁꯤꯡ ꯌꯥꯎꯔꯤ꯫ ꯐꯣꯟ ꯑꯁꯤꯗ ꯋꯥꯔꯜꯗ ꯐꯥꯔꯁ 1.5D ꯑꯣꯏꯕ ꯀꯔꯚ ꯗꯤꯁꯄ꯭ꯂꯦ ꯑꯃꯁꯨꯡ 144 ꯍꯔꯠꯖꯀꯤ ꯗꯤꯁꯄ꯭ꯂꯦ, HDR10+ꯅꯆꯤꯡꯕ ꯁꯄꯣꯔꯠ ꯇꯧꯕ ꯗꯤꯁꯄ꯭ꯂꯦ ꯑꯃꯁꯨ ꯄꯤꯔꯤ꯫ ꯐꯣꯟ ꯑꯁꯤꯗ 2000 ꯅꯤꯠꯁ ꯕ꯭ꯔꯥꯏꯠꯅꯦꯁ ꯄꯤꯔꯤ ꯑꯃꯗꯤ ꯐꯣꯟ ꯑꯁꯤꯗꯁꯨ IP68ꯀꯤ ꯋꯥꯇꯔ ꯄ꯭ꯔꯨꯐ ꯌꯥꯎꯔꯤꯕ ꯐꯣꯟ ꯑꯃꯅꯤ꯫ ꯐꯣꯟ ꯑꯁꯤꯗꯁꯨ ꯀꯣꯔꯅꯤꯡ ꯒꯣꯔꯤꯂꯥ ꯒ꯭ꯂꯥꯁ 5ꯀꯤ ꯄ꯭ꯔꯣꯇꯦꯛꯁꯟ ꯄꯤꯔꯤꯕ, ꯃꯇꯝ ꯑꯁꯤꯒꯤꯗꯃꯛꯇꯗꯤ ꯍꯧꯖꯤꯛꯀꯤ ꯃꯇꯝꯗ ꯂꯨꯄꯥ 30,000ꯒꯤ ꯃꯅꯨꯡꯗ ꯂꯩꯕ ꯐ꯭ꯂꯦꯒꯁꯤꯞ ꯀꯤꯂꯔ ꯐꯣꯟꯁꯤꯡꯒꯤ ꯃꯅꯨꯡꯗ ꯈ꯭ꯋꯥꯏꯗꯒꯤ ꯐꯕ ꯐꯣꯟ ꯑꯗꯨꯅꯤ꯫ ꯍꯥꯏꯔꯤꯕ ꯐꯣꯟꯁꯤꯡ ꯑꯁꯤ ꯂꯨꯄꯥ 30,000ꯒꯤ ꯃꯅꯨꯡꯗ ꯂꯩꯕ ꯈ꯭ꯋꯥꯏꯗꯒꯤ ꯐꯕ ꯐꯣꯟꯁꯤꯡꯒꯤ ꯃꯅꯨꯡꯗ ꯑꯃꯅꯤ ꯍꯥꯏꯗꯨꯅ ꯈꯟꯒꯠꯆꯔꯒ ꯉꯁꯤꯒꯤ ꯚꯤꯗꯤꯑꯣ ꯑꯁꯤ ꯁꯦꯝꯖꯕꯅꯤ꯫ ꯉꯁꯤꯒꯤ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ ꯑꯃꯗꯤ ꯁꯤꯌꯔ ꯇꯧꯕꯤꯔꯝꯃꯨ꯫ ꯇꯨꯡꯗꯁꯨ ꯑꯁꯤꯒꯨꯝꯂꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯕꯒꯤꯗꯃꯛꯇꯗꯤ ꯀꯥꯏꯅꯕꯒꯤ ꯌꯥꯊꯪ ꯅꯤꯖꯔꯤ꯫